ꯈꯨꯔꯨꯝꯖꯩ ꯃꯌꯥꯝ ꯄꯨꯝꯅꯃꯛ꯫ ꯀꯪꯂꯩ A to Zꯅ ꯃꯌꯥꯝꯒꯤ ꯃꯐꯝꯗ ꯉꯁꯤ ꯅꯣꯡꯃꯒꯤ ꯃꯔꯨꯑꯣꯏꯕ ꯏ-ꯄꯥꯎ ꯈꯔ ꯑꯞꯗꯦꯠ ꯄꯤꯖꯔꯛꯀꯦ꯫ ꯑꯍꯥꯟꯕ ꯄꯥꯎꯗ, ꯅꯥꯒꯥ MLA ꯑꯅꯤꯅ ꯂꯦꯞꯇꯥꯎꯒ ꯎꯅꯈ꯭ꯔꯦ, ꯅꯨꯃꯤꯗꯥꯡꯗ ꯒꯣꯕꯤꯟꯗꯥꯁꯀꯤ ꯃꯌꯨꯝꯗ ꯃꯤꯐꯝ ꯐꯝꯈ꯭ꯔꯦ꯫ ꯃꯅꯤꯄꯨꯔꯗ ꯍꯧꯖꯤꯛ ꯄ꯭ꯔꯁꯤꯗꯦꯟꯠ ꯔꯨꯜ ꯊꯝꯂꯤꯕ ꯑꯁꯤ ꯊꯥ 6 ꯃꯄꯨꯡ ꯐꯥꯗ꯭ꯔꯤꯉꯩꯗ ꯑꯅꯧꯕ ꯒꯚꯔꯟꯃꯦꯟꯠ ꯑꯃ ꯁꯦꯝꯕꯒꯤ ꯊꯧꯔꯥꯡ ꯁꯦꯟꯇꯔꯅ ꯄꯥꯏꯈꯠꯂꯛꯀꯗꯕ ꯃꯥꯟꯕ ꯃꯑꯣꯡꯗ ꯍꯧꯖꯤꯛ ꯃꯩꯇꯩ ꯑꯃꯁꯨꯡ ꯀꯨꯀꯤ ꯑꯅꯤꯃꯛꯀ ꯋꯥꯔꯤ ꯁꯥꯟꯅꯕ ꯌꯥꯕ ꯅꯥꯒꯥ MLAꯁꯤꯡꯕꯨ ꯃꯦꯗꯤꯌꯦꯇꯔ ꯑꯣꯏꯅ ꯊꯥꯔꯒ ꯋꯥꯔꯤ ꯁꯥꯟꯅꯍꯜꯂꯤ꯫ ꯅꯥꯒꯥ MLA ꯑꯅꯤꯅ ꯑꯍꯥꯟꯕ ꯑꯣꯏꯅ ꯂꯦꯞꯇꯥꯎ ꯍꯥꯎꯀꯤꯞꯀ ꯎꯅꯈ꯭ꯔꯦ꯫ ꯅꯨꯃꯤꯗꯥꯡꯗꯅ MLA ꯒꯣꯕꯤꯟꯗꯥꯁꯀꯤ ꯌꯨꯝꯗ ꯃꯤꯐꯝ ꯄꯥꯡꯊꯣꯛꯈ꯭ꯔꯦ ꯍꯥꯏꯔꯤ꯫ ꯄꯣꯛꯅꯐꯝꯗ ꯐꯪꯕ ꯄꯥꯎꯒꯤ ꯂꯤꯈꯨꯟ ꯑꯃꯅ ꯍꯥꯏ, ꯉꯁꯤ ꯑꯌꯨꯛ BJPꯒ ꯃꯄꯥꯡ ꯑꯣꯏꯅ ꯆꯠꯃꯤꯟꯅꯔꯤꯕ NPF, Naga peoples ꯐ꯭ꯔꯟꯠꯀꯤ MLA ꯑꯅꯤ, ꯑꯋꯥꯡꯕꯧ ꯅ꯭ꯌꯨꯃꯥꯏ ꯑꯃꯁꯨꯡ ꯂꯩꯁꯤꯌꯣ ꯀꯩꯁꯤꯡ ꯃꯣꯔꯦꯗ ꯆꯠꯇꯨꯅ ꯍꯥꯟꯅꯒꯤ ꯃꯤꯅꯤꯁꯇꯔꯁꯨ ꯑꯣꯏꯔꯝꯕ ꯇꯦꯡꯅꯧꯄꯜ ACꯗꯒꯤ ꯀꯥꯔꯛꯈꯤꯕ BJPꯒꯤ MLA ꯂꯦꯞꯇꯥꯎ ꯍꯥꯎꯀꯤꯞꯀ ꯆꯥꯛꯂꯦꯟ ꯑꯃ ꯆꯥꯃꯤꯟꯅꯗꯨꯅ ꯁ꯭ꯇꯦꯠ ꯑꯁꯤꯗ ꯊꯣꯛꯂꯤꯕ ꯆꯍꯤ 2 ꯍꯦꯜꯂꯕ ꯏꯔꯥꯡ ꯑꯁꯤꯒꯤ ꯃꯇꯥꯡꯗ ꯋꯥꯔꯤ ꯁꯥꯟꯅꯈꯤ ꯍꯥꯏꯔꯤ꯫ ꯆꯍꯤ 2 ꯍꯦꯜꯂꯕ ꯏꯔꯥꯡ ꯑꯁꯤꯅ ꯃꯔꯝ ꯑꯣꯏꯔꯒ ꯍꯧꯖꯤꯛ ꯃꯩꯇꯩ ꯑꯃꯁꯨꯡ ꯀꯨꯀꯤ ꯑꯅꯤꯒꯤ ꯃꯔꯛꯇ ꯑꯃꯒ ꯑꯃꯒ ꯆꯪꯊꯣꯛ ꯆꯪꯁꯤꯟ ꯌꯥꯗꯅ ꯂꯩꯔꯤꯕ ꯑꯁꯤꯗ ꯋꯥꯔꯣꯏꯁꯤꯟ ꯑꯃ ꯄꯨꯔꯛꯅꯕꯒꯤ ꯃꯇꯥꯡꯗ ꯃꯤꯌꯥꯝꯒꯤ ꯃꯤꯍꯨꯠ ꯑꯃ ꯑꯣꯏꯅ ꯀꯔꯤꯒꯨꯝꯕ ꯊꯧꯗꯥꯡ ꯈꯔ ꯂꯧꯃꯤꯟꯅꯅꯕꯒꯤ ꯋꯥꯐꯝꯁꯤꯡꯁꯨ MLAꯁꯤꯡ ꯑꯗꯨꯅ ꯈꯟꯅꯔꯝꯕ ꯌꯥꯕꯒꯤ ꯑꯣꯏꯊꯣꯛꯄ ꯂꯩ ꯍꯥꯏꯅꯁꯨ ꯄꯥꯎꯒꯤ ꯂꯤꯈꯨꯜ ꯑꯁꯤꯅ ꯍꯥꯏꯔꯤ꯫ ꯅꯨꯃꯤꯠ ꯈꯔꯅꯤꯒꯤ ꯃꯃꯥꯡꯗ NPFꯀꯤ MLA ꯈꯔꯒ ꯌꯨꯅꯤꯌꯟ ꯍꯣꯝ ꯃꯤꯅꯤꯁꯇꯔ ꯑꯃꯤꯠ ꯁꯥꯍꯒꯁꯨ ꯗꯤꯜꯂꯤꯗ ꯎꯅꯗꯨꯅ ꯅꯥꯒꯥ MLAꯁꯤꯡꯅ ꯃꯅꯤꯄꯨꯔꯒꯤ ꯏꯔꯥꯡ ꯑꯁꯤꯒ ꯃꯔꯤ ꯂꯩꯅꯅ ꯌꯥꯅꯗꯕ ꯂꯩꯔꯤꯕ ꯐꯨꯔꯨꯞ ꯑꯅꯤꯒꯤ ꯃꯔꯛꯇ ꯃꯦꯗꯤꯌꯦꯇꯔ ꯑꯣꯏꯕꯒꯤ ꯃꯑꯣꯡꯗ ꯃꯈꯣꯏꯗ ꯀꯔꯤꯒꯨꯝꯕ ꯑꯆꯧꯕ ꯊꯧꯗꯥꯡ ꯈꯔ ꯁꯤꯟꯅꯔꯛꯄꯒꯤ ꯋꯥꯐꯝ ꯂꯩ ꯍꯥꯏꯅꯁꯨ ꯄꯥꯎꯒꯤ ꯂꯤꯈꯨꯜ ꯑꯁꯤ ꯃꯈꯥ ꯇꯥꯅ ꯍꯥꯏꯔꯤ꯫ ꯃꯊꯪꯒꯤ ꯄꯥꯎꯗ, ꯆꯤꯡ ꯅꯤꯡꯈꯥꯏꯕꯗꯒꯤ NH 37ꯗ ꯒꯥꯔꯤ ꯀꯌꯥ ꯄꯟꯗꯨꯅ ꯂꯩꯔꯦ꯫ ꯃꯅꯤꯄꯨꯔꯗ ꯍꯟꯗꯛ ꯅꯣꯡ ꯂꯦꯞꯇꯅ ꯇꯥꯕꯗꯒꯤ ꯅꯦꯁꯅꯦꯜ ꯍꯥꯏꯋꯦ 37 ꯏꯝꯐꯥꯜ ꯖꯤꯔꯤꯕꯥꯝ ꯂꯝꯕꯤꯒꯤ ꯅꯣꯅꯦ ꯗꯤꯁꯇ꯭ꯔꯤꯛꯀꯤ ꯃꯅꯨꯡ ꯆꯟꯅ ꯂꯩꯔꯤꯕ ꯂꯨꯋꯥꯡꯆꯨꯡ ꯑꯃꯗꯤ ꯔꯝꯈꯨꯜ ꯚꯤꯂꯦꯖꯀꯤ ꯂꯣꯟꯅ ꯃꯐꯝ ꯑꯃꯗ ꯉꯁꯤ ꯑꯌꯨꯛ ꯄꯨꯡ 5ꯔꯣꯝ ꯇꯥꯔꯛꯄ ꯑꯗꯨꯋꯥꯏꯗ ꯃꯤꯇꯔ 500ꯔꯣꯝ ꯁꯥꯡꯅ ꯆꯤꯡ ꯅꯤꯡꯈꯥꯏꯔꯛꯄꯗꯒꯤ ꯅꯦꯁꯅꯦꯜ ꯍꯥꯏꯋꯦ ꯑꯁꯤ ꯐꯥꯎꯅꯕ ꯌꯥꯈꯤꯗ꯭ꯔꯦ꯫ ꯂꯝꯕꯤ ꯐꯥꯎꯅꯕ ꯌꯥꯗꯕꯗꯒꯤ ꯁꯤꯜꯆꯔꯗꯒꯤ ꯖꯤꯔꯤꯕꯥꯝ ꯐꯥꯎꯗꯨꯅ ꯏꯝꯐꯥꯜ ꯇꯝꯅ ꯄꯨꯁꯤꯜꯂꯛꯄ ꯄꯣꯠ ꯆꯩ ꯄꯨꯕ ꯒꯥꯔꯤ ꯀꯌꯥ ꯑꯃ ꯄꯟꯗꯨꯅ ꯂꯩꯔꯦ ꯑꯃꯗꯤ ꯏꯝꯐꯥꯜꯔꯣꯝꯗꯒꯤ ꯁꯤꯜꯆꯔ ꯇꯝꯅ ꯄꯣꯠ ꯂꯧꯔꯨꯅꯕ ꯆꯪꯈꯤꯕ ꯒꯥꯔꯤ ꯀꯌꯥꯁꯨ ꯄꯟꯗꯨꯅ ꯂꯩꯔꯤ꯫ ꯑꯗꯨꯕꯨ ꯁꯤꯜꯆꯔꯔꯣꯝꯗꯒꯤ ꯏꯝꯐꯥꯜ ꯇꯝꯅ ꯄꯣꯠ ꯆꯩ ꯄꯨꯕ ꯒꯥꯔꯤ 177 ꯆꯤꯡ ꯅꯤꯡꯈꯥꯏꯔꯛꯇ꯭ꯔꯤꯉꯩꯗ ꯅꯥꯟꯊꯣꯛꯄ ꯉꯝꯍꯧꯔꯦ ꯍꯥꯏꯔꯤ꯫ ꯖꯦꯂꯤꯌꯥꯡꯔꯣꯡ ꯐꯨꯔꯨꯞꯅ ꯈꯨꯟꯗꯥ ꯂꯩꯇꯥꯗꯨꯅ ꯂꯩꯔꯤꯕ ꯂꯨꯋꯥꯡꯆꯨꯡ ꯑꯃꯗꯤ ꯔꯝꯈꯨꯜ ꯚꯤꯂꯦꯖꯇꯒꯤ ꯂꯣꯟꯅꯕ ꯃꯐꯝꯗ ꯆꯤꯡ ꯅꯤꯡꯈꯥꯏꯔꯛꯄꯗꯒꯤ ꯄꯟꯗꯨꯅ ꯂꯩꯔꯤꯕ ꯒꯥꯔꯤꯁꯤꯡ ꯆꯠꯊꯣꯛ ꯆꯠꯁꯤꯟ ꯌꯥꯍꯟꯅꯕꯒꯤꯗꯃꯛ ꯂꯝꯕꯤ ꯑꯁꯤꯕꯨ ꯁꯦꯝꯂꯤꯕ ꯑꯃꯗꯤ ꯁꯦꯝꯖꯤꯟ ꯁꯥꯖꯤꯟꯕꯒꯤ ꯊꯕꯛ ꯄꯥꯏꯔꯤꯕ ABCI ꯀꯝꯄꯅꯤꯅ ꯂꯩꯕꯥꯛꯁꯤꯡ ꯂꯧꯊꯣꯛꯇꯨꯅ ꯂꯝꯕꯤ ꯐꯥꯎꯅꯕ ꯌꯥꯅꯕ ꯊꯕꯛ ꯀꯟꯅ ꯄꯥꯏꯈꯠꯂꯤ꯫ ꯃꯅꯤꯄꯨꯔ ꯄꯨꯂꯤꯁꯇꯒꯤ ꯐꯪꯕ ꯄꯥꯎꯒꯤ ꯃꯇꯨꯡ ꯏꯟꯅ, ꯄꯣꯠ ꯆꯩ ꯄꯨꯕ ꯒꯥꯔꯤꯁꯤꯡ ꯉꯥꯛ ꯁꯦꯟꯅꯕꯒꯤꯗꯃꯛ ꯆꯠꯈꯤꯕ CRPF ꯄꯥꯔꯁꯣꯅꯦꯜꯁꯤꯡꯁꯨ ꯂꯝꯕꯤ ꯐꯥꯎꯅꯕ ꯌꯥꯅꯕ ꯁꯦꯝꯖꯤꯟꯕꯗ ꯃꯇꯦꯡ ꯄꯥꯡꯂꯤ ꯍꯥꯏꯔꯤ꯫ ꯃꯊꯪꯒꯤ ꯄꯥꯎꯗ, ꯖꯨꯂꯥꯏ 5ꯗ ꯖꯄꯥꯟꯗ ꯑꯀꯤꯕ ꯐꯪꯅ ꯁꯨꯅꯥꯃꯤ ꯂꯥꯛꯇꯨꯅ ꯁꯤꯇꯤ ꯀꯌꯥ ꯂꯨꯞꯈ꯭ꯔꯒꯅꯤ꯫ ꯖꯄꯥꯟꯒꯤ ꯕꯥꯕꯥ ꯋꯦꯡꯘꯥꯅꯤ ꯍꯥꯏꯅ ꯈꯪꯅꯔꯤꯕ ꯂꯩꯐꯥꯎ ꯐꯥꯎꯕꯗ 199ꯒꯤ ꯆꯥꯡꯗ ꯆꯨꯝꯈ꯭ꯔꯕ ꯔꯤꯑꯣ ꯇꯥꯠꯁꯨꯀꯤꯅ ꯃꯊꯪ ꯊꯥ ꯖꯨꯂꯥꯏ 5ꯗ ꯖꯄꯥꯟꯗ ꯑꯀꯤꯕ ꯐꯪꯅ ꯁꯨꯅꯥꯃꯤ ꯂꯥꯛꯇꯨꯅ ꯂꯩꯕꯥꯛ ꯑꯁꯤꯒꯤ ꯁꯤꯇꯤ ꯀꯌꯥ ꯂꯨꯞꯈꯤꯕ ꯌꯥꯏ ꯍꯥꯏꯅ ꯐꯣꯡꯗꯣꯔꯛꯄꯗꯒꯤ ꯖꯄꯥꯟꯒꯤ ꯃꯤꯌꯥꯝ ꯈꯝ ꯊꯦꯡꯅ ꯄꯥꯈꯠꯅꯈ꯭ꯔꯦ ꯍꯥꯏꯔꯤ꯫ ꯔꯤꯑꯣ ꯇꯥꯠꯁꯨꯀꯤꯒꯤ ꯂꯩꯐꯥꯎ ꯑꯁꯤꯅ ꯃꯔꯝ ꯑꯣꯏꯔꯒ ꯖꯄꯥꯟꯗ ꯖꯨꯂꯥꯏ ꯊꯥꯗ ꯀꯣꯏꯕ ꯂꯥꯛꯀꯗꯕ ꯃꯤꯑꯣꯏ ꯀꯌꯥꯅꯁꯨ ꯃꯈꯣꯏꯒꯤ ꯈꯣꯡꯆꯠꯁꯤꯡ ꯑꯗꯨ ꯀꯦꯟꯁꯦꯜ ꯇꯧꯅꯈ꯭ꯔꯦ꯫ ꯂꯣꯏꯅꯅ ꯔꯤꯄꯣꯔꯠ ꯑꯁꯤꯒꯤ ꯃꯇꯨꯡ ꯏꯟꯅ, ꯍꯣꯡ ꯀꯣꯡꯗꯒꯤ ꯇꯣꯀꯤꯌꯣ ꯇꯝꯅ ꯄꯥꯏꯔꯛꯀꯗꯕ ꯐ꯭ꯂꯥꯏꯠꯀꯤ ꯕꯨꯀꯤꯡꯁꯨ ꯆꯥꯗ 83ꯒꯤ ꯆꯥꯡꯗ ꯍꯟꯊꯈ꯭ꯔꯦ꯫ ꯀꯔꯤꯒꯨꯝꯕ ꯔꯤꯑꯣ ꯇꯥꯠꯁꯨꯀꯤꯒꯤ ꯂꯩꯐꯥꯎ ꯑꯁꯤꯅ ꯑꯆꯨꯝꯕ ꯑꯣꯏꯔꯕꯗꯤ ꯖꯄꯥꯟ ꯑꯀꯤꯕ ꯐꯪꯂꯕ ꯊꯧꯗꯣꯛ ꯊꯣꯛꯄ ꯑꯣꯏꯒꯅꯤ ꯍꯥꯏꯔꯤ꯫ ꯃꯊꯪꯒꯤ ꯄꯥꯎꯗ, ꯁꯦꯜ ꯑꯃꯠꯇ ꯆꯪꯅ ꯖꯔꯃꯟꯗ ꯂꯦꯝꯅ ꯂꯩꯅꯕꯒꯤ ꯑꯣꯐꯔ ꯆꯥꯎꯅ ꯄꯤꯔꯛꯈ꯭ꯔꯦ꯫ ꯆꯥꯎꯈꯠꯂꯕ ꯂꯩꯕꯥꯛ ꯑꯃꯁꯨ ꯑꯣꯏꯔꯤꯕ ꯖꯔꯃꯅꯤꯗ ꯃꯥꯂꯦꯝꯒꯤ ꯑꯇꯣꯞꯄ ꯂꯩꯕꯥꯛꯁꯤꯡꯗꯒꯤ ꯂꯥꯛꯇꯨꯅ ꯁꯦꯜ ꯑꯃꯠꯇ ꯆꯪꯗꯅ ꯂꯦꯝꯅ ꯂꯩꯔꯕ ꯌꯥꯒꯅꯤ ꯍꯥꯏꯅ ꯆꯥꯎꯅ ꯑꯣꯐꯔ ꯄꯤꯔꯛꯈ꯭ꯔꯦ ꯍꯥꯏꯔꯤ꯫ ꯄꯟꯕ ꯌꯥꯕꯗꯤ, ꯖꯔꯃꯟ ꯒꯚꯔꯟꯃꯦꯟꯠꯅ ꯂꯧꯈꯠꯂꯤꯕ ꯊꯧꯔꯥꯡ ꯑꯁꯤ ꯂꯩꯕꯥꯛ ꯑꯁꯤꯗ ꯅꯣꯡꯃ ꯅꯣꯡꯃꯒꯤ ꯃꯤ ꯃꯁꯤꯡ ꯍꯟꯊꯔꯛꯄ ꯃꯔꯝꯅ ꯍꯥꯡꯗꯨꯅ ꯂꯩꯔꯤꯕ ꯂꯩꯕꯥꯛ ꯑꯁꯤꯒꯤ ꯁꯤꯇꯤꯁꯤꯡꯗ ꯈꯨꯟꯗꯥ ꯂꯩꯇꯥꯅꯕ ꯍꯣꯠꯅꯔꯛꯄꯗ ꯊꯧꯔꯥꯡ ꯑꯃꯅꯤ꯫ ꯅꯤꯡꯁꯤꯡꯕ ꯌꯥꯕꯗꯤ, ꯖꯔꯃꯟ ꯍꯥꯏꯔꯤꯕ ꯂꯩꯕꯥꯛ ꯑꯁꯤ ꯌꯥꯝꯅ ꯏꯪ ꯇꯞꯄ ꯁꯥꯟꯇꯤ ꯂꯩꯕ ꯂꯩꯕꯥꯛ ꯑꯃꯅꯤ꯫ ꯖꯔꯃꯟ ꯍꯥꯏꯔꯤꯕ ꯂꯩꯕꯥꯛ ꯑꯁꯤꯒꯤ ꯁꯤꯇꯤ ꯀꯌꯥ ꯑꯃꯗꯤ ꯃꯤ ꯂꯩꯇꯕꯗꯒꯤ ꯄꯨꯡꯍꯥꯡ ꯍꯥꯡꯗꯨꯅ ꯂꯩꯕ ꯌꯥꯎꯔꯕꯅꯤ꯫ ꯔꯤꯄꯣꯔꯠ ꯑꯁꯤꯒꯤ ꯃꯇꯨꯡ ꯏꯟꯅ, ꯖꯔꯃꯟꯒꯤ ꯒꯨꯕꯦꯟ ꯍꯥꯏꯔꯤꯕ ꯁꯤꯇꯤ ꯑꯁꯤꯗꯗꯤ ꯆꯍꯤ 30ꯔꯣꯝ ꯑꯁꯤꯗ ꯃꯤ ꯃꯁꯤꯡ ꯇꯪꯈꯥꯏ ꯑꯃꯔꯣꯝ ꯍꯟꯊꯔꯛꯈ꯭ꯔꯦ꯫ ꯍꯧꯖꯤꯛ ꯆꯥꯎꯔꯕ ꯁꯤꯇꯤ ꯑꯁꯤꯗ ꯁꯨꯞꯅꯇꯒꯤ ꯃꯤꯑꯣꯏ 16,600ꯂꯣꯝ ꯈꯛꯇꯃꯛ ꯂꯩꯔꯤ꯫ ꯀꯨꯝꯖꯥ 2995ꯗ ꯁꯤꯇꯤ ꯑꯁꯤꯗ ꯄꯨꯟꯅ ꯃꯤꯑꯣꯏ 29,100ꯔꯣꯝ ꯂꯩꯔꯝꯕꯅꯤ꯫ ꯗꯥꯇꯥ ꯑꯁꯤꯒꯤ ꯃꯇꯨꯡ ꯏꯟꯅ, ꯁꯤꯇꯤ ꯑꯁꯤꯗ ꯀꯨꯝꯖꯥ 2030 ꯐꯥꯎꯕꯒꯤ ꯃꯅꯨꯡꯗ ꯁꯤꯇꯤ ꯑꯁꯤꯗ ꯁꯨꯞꯅꯒꯤ ꯆꯥꯗ ꯃꯤꯑꯣꯏ 16ꯔꯣꯝ ꯈꯛꯇꯃꯛ ꯉꯥꯏꯍꯧꯔꯒꯅꯤ ꯍꯥꯏꯔꯤ꯫ ꯄꯥꯎ ꯑꯁꯤꯒ ꯂꯣꯏꯅꯅ ꯉꯁꯤꯒꯤꯗꯤ ꯃꯅꯤꯄꯨꯔꯤ ꯄꯥꯎ ꯄꯤꯖꯕ ꯃꯇꯥꯡꯁꯤ ꯂꯣꯏꯁꯤꯟꯖꯔꯒꯦ꯫ ꯃꯌꯥꯝ ꯄꯨꯝꯅꯃꯛ ꯆꯦꯅꯦꯜꯁꯤ ꯅꯨꯡꯁꯤꯗꯨꯅ ꯂꯥꯏꯛ, ꯁꯤꯌꯔ ꯑꯃꯗꯤ ꯁꯕꯁꯀ꯭ꯔꯥꯏꯕ ꯇꯧꯁꯤꯟꯕꯤꯌꯨ ꯍꯥꯏꯅꯁꯨ ꯅꯣꯜꯂꯨꯛꯅ ꯅꯤꯡꯁꯤꯡꯖꯔꯤ꯫ Thank you all.